ꯍꯥꯏ ꯒꯥꯏꯁ, ꯃꯌꯥꯝ, ꯍꯧꯖꯤꯛ ꯇꯧꯖꯒꯗꯧꯔꯤꯕ ꯆꯦꯂꯦꯟꯖ ꯑꯁꯤꯗꯤ ꯑꯩꯅ ꯑꯩꯈꯣꯏꯒꯤ ꯁꯥꯎꯠꯀꯤ ꯂꯣꯟꯗ ꯗꯥꯏꯂꯣꯛ ꯑꯃ ꯉꯥꯡꯉꯒ, ꯑꯩꯈꯣꯏꯒꯤ ꯑꯩꯒꯤ ꯕ꯭ꯔꯗꯔ ꯃꯌꯥꯝꯁꯤꯅ ꯑꯃꯨꯛ, ꯁꯤꯁꯇꯔꯁꯨ ꯌꯥꯎꯔꯦ, ꯑꯗꯨ ꯃꯣꯏꯅ ꯑꯃꯨꯛ ꯑꯩꯒꯤ ꯃꯇꯧ ꯇꯝꯕ ꯃꯌꯥꯝꯁꯤ ꯀꯃꯥꯏꯅ ꯇꯧꯒꯦ ꯍꯥꯏꯕꯗꯣ ꯃꯌꯥꯝ ꯌꯦꯡꯃꯤꯟꯅꯁꯤ꯫ ꯍꯧꯔꯒꯦ ꯃꯌꯥꯝ꯫ ꯂꯥꯏꯍꯜꯂꯨ, ꯂꯥꯏꯍꯜꯂꯨ꯫ రేయ్, పప్పు నారు ఉండే కుండర అండు. రేయ్, పప్పు నారు కుండర మందు. ꯍꯣꯏ, ꯄꯞꯄꯨ ꯅꯥꯔꯨ ꯀꯨꯟꯗ꯭ꯔ ꯀꯟꯗ꯭ꯔꯨ꯫ ꯃꯊꯪ ꯍꯥꯏꯔꯣ꯫ ꯂꯥꯏꯔꯕ ꯇꯥꯃꯤꯜ ꯑꯃ꯫ ꯍꯥꯏꯔꯣ, ꯍꯥꯏꯔꯣ, ꯍꯥꯏꯔꯣ꯫ ꯍꯥꯏꯔꯣ ꯀꯩꯅꯣ꯫ ꯀꯥꯎꯈ꯭ꯔꯕꯣ? ꯌꯥꯝ ꯂꯥꯏꯔꯕ ꯇꯥꯃꯤꯜꯒꯤ ꯃꯤꯅ ꯑꯩꯈꯣꯏꯒꯤ꯫ ꯍꯥꯏꯔꯣꯁꯦ, ꯍꯥꯏꯔꯣꯁꯦ, ꯃꯊꯪ, ꯃꯊꯪ꯫ ꯅꯪꯅ ꯕꯤꯆꯥꯔ꯫ ꯑꯩ ꯀꯥꯎꯒꯅꯤ ꯇꯧꯕꯅꯦ, ꯑꯩꯅ ꯑꯃ ꯀꯥꯎꯒꯅꯤ ꯇꯧꯕꯅꯦ, ꯅꯣꯛꯑ ꯁꯨꯝ ꯂꯩꯔꯗꯤ꯫ ꯀꯩꯅꯣ? ꯌꯥꯝ ꯍꯪꯒꯣꯏ꯫ ꯑꯩꯕꯨ ꯀꯥꯎꯒꯦ ꯇꯧꯔꯦ꯫ ꯍꯥꯏꯔꯣ, ꯍꯥꯏꯔꯣ, ꯏꯇꯥꯎ ꯕꯕ꯭ꯂꯨ꯫ ꯉꯥꯏꯈꯣꯍꯦ, ꯑꯝꯇ ꯅꯣꯛꯄꯁꯤꯒ ꯐꯥꯊꯈꯤꯒꯦ꯫ ꯉꯥꯏꯈꯣ, ꯅꯣꯏ ꯅꯣꯛꯀꯅꯨꯀꯣ꯫ ꯍꯥꯏꯔꯛꯑꯣꯅꯦ꯫ One, two, three. ꯈꯔ ꯁꯥꯎꯒꯠꯂꯣ, ꯇꯥꯃꯤꯜꯒꯤ ꯕꯦꯠ ꯑꯁꯤ ꯈꯔ ꯁꯥꯎꯒꯠꯂ ꯉꯥꯡꯉꯛꯀꯗꯕ, ꯃꯤꯠꯀ ꯂꯪꯊꯣꯔꯛꯑꯣ꯫ ꯍꯣꯏ꯫ ꯄꯥꯄꯨ ꯅꯟꯗ ꯏꯟꯗꯨ꯫ ꯑꯩ ꯀꯥꯎꯔꯦ꯫ ꯇꯥꯃꯤꯜ ꯃꯤꯅꯕꯨ ꯀꯃꯥꯏꯅ ꯈꯨꯔꯥꯏꯗ ꯂꯩꯔꯝꯗꯣꯏꯅꯣ? ꯃꯔꯣꯏꯒ ꯑꯝ ꯊꯣꯛꯈꯤꯗ꯫ ꯀꯣꯀꯤꯅ ꯂꯣꯜꯂꯛꯄꯗꯣ ꯑꯃꯨꯛ ꯌꯦꯡꯉꯁꯤ ꯃꯌꯥꯝ꯫ ꯍꯦ, ꯀꯩ ꯀꯥꯎꯔꯦ꯫ ꯁꯤ ꯉꯁꯥꯏꯗꯒꯤ ꯀꯥꯎꯔꯤꯁꯦ ꯈꯪꯗ꯭ꯔꯕꯅꯤ꯫ ꯑꯗꯨꯅ ꯆꯠ ꯆꯠ ꯊꯨꯅ ꯆꯠꯂꯣ ꯑꯗꯣ꯫ ꯄꯨꯄꯨ ꯅꯥꯔꯨ ꯀꯟ꯫ ꯌꯥꯏ, ꯌꯥꯏ, ꯌꯥꯏ꯫ ꯅꯪꯒꯤ ꯃꯌꯦꯛꯇꯨꯗꯤ ꯇꯪꯈꯥꯏ ꯁꯣꯏꯗ꯭ꯔꯣ? ꯑꯗꯨꯃꯥꯏꯅ, ꯑꯗꯨꯃꯥꯏꯅ ꯑꯣꯏꯔꯦ꯫ ꯄꯨꯄꯨ ꯅꯥꯔꯨ ꯀꯨꯟꯗ꯭ꯔ ꯀꯥꯇꯨ꯫ ꯁꯤꯗꯤ ꯍꯥꯏꯔꯣ꯫ ꯍꯣꯏ꯫ ꯄꯥꯟꯇꯨ ꯀꯨꯃꯥꯟꯇꯨ꯫ ꯄꯥꯟꯇꯨꯅꯦ! ꯑꯣꯟꯊꯣꯛꯈꯤꯕ ꯋꯥꯅꯤ꯫ ꯍꯥꯏꯔꯣ, ꯑꯩ ꯁꯤ ꯂꯥꯁ ꯑꯣꯏꯕꯩꯅꯦ꯫ ꯑꯗꯒꯤ ꯑꯃ ꯑꯃꯨꯛ ꯍꯥꯏꯔꯛꯑꯒꯦ꯫ ꯀꯩꯅꯣ ꯌꯥꯝꯃꯤꯕꯣ? ꯑꯃꯨꯛꯀ ꯇꯧꯈꯤ, ꯇꯔꯟ ꯑꯃꯒ ꯇꯧꯈꯤꯁꯦ꯫ ꯑꯩꯈꯣꯏ ꯀꯣꯔꯣꯅꯥ ꯚꯥꯏꯔꯁꯁꯦ ꯉꯥꯛꯑꯣ ꯍꯥꯏꯔꯒ, SOPꯁꯦ ꯉꯥꯛꯑꯣ ꯍꯥꯏꯔꯒ ꯉꯥꯛꯇꯕ ꯌꯥꯝ ꯇꯦꯟꯅ ꯍꯥꯏꯔꯛꯀꯦꯀꯣ ꯃꯌꯥꯝ꯫ ꯂꯥꯏꯍꯜꯂꯨ꯫ ꯗꯩ, ꯅꯅꯤ ꯑꯟꯅ ꯀꯨꯠꯇꯔꯒ ꯕꯣꯛꯀ꯭ꯔꯤꯕꯦꯅ ꯀꯣꯔꯣꯅꯥ SOP ꯇ ꯉꯥꯛꯀ꯭ꯔꯤꯌꯦꯟꯗꯦ꯫ ꯁꯝꯄꯦꯁꯇꯥꯅ꯫ ꯌꯥꯝ ꯁꯥꯡꯉꯦ꯫ ꯌꯥꯔꯣꯏ꯫ ꯍꯦ, ꯅꯛꯀꯤꯅꯣ꯫ ꯀꯩ ꯍꯥꯏꯅꯣ ꯈꯪꯗ꯭ꯔꯦ꯫ ꯍꯦ, ꯀꯣꯔꯣꯅꯥ ꯀ ꯑꯪꯀꯟ ꯄꯤꯟꯆꯤ ꯇꯥꯒ SOP ꯀꯦ ꯀꯤꯟ ꯀꯤꯟ ꯅ ꯀꯔ ꯃꯪꯕ꯭ꯔꯥ? ꯍꯦ, ꯀꯣꯔꯣꯅꯥ ꯀ SOP ꯀꯤꯟ ꯇꯨꯃꯟꯗ꯭ꯔꯥ? ꯍꯦ, ꯀꯣꯔꯣꯅꯥ ꯀ SOP ꯀꯟꯇ꯭ꯔꯥꯎ꯫ ꯍꯦ, ꯀꯣꯔꯣꯅꯥ ꯀ SOP ꯀ ꯀꯔ ꯀ ꯆꯠꯇꯕ꯫ ꯋꯥꯆꯞ ꯄꯆꯥ꯫ ꯈꯖꯥꯏ ꯅꯥꯔꯦ ꯅꯣꯛꯄ꯫ ꯐꯔꯦ, ꯐꯔꯦ, ꯃꯌꯥꯝ꯫ ꯇꯥꯃꯤꯜꯗ ꯑꯃꯨꯛ ꯇꯧꯔꯛꯑꯒꯦ, ꯃꯌꯥꯝ꯫ ꯇꯦꯂꯨꯒꯨꯗ, ꯇꯥꯃꯤꯜ ꯍꯦꯛꯇ ꯍꯥꯏ, ꯇꯦꯂꯨꯒꯨ ꯍꯥꯏꯒꯦ ꯇꯧꯕꯅꯤ꯫ ఎన్నారికుందో ఎప్పరవన్, అన్నారికుంది ఎక్కరలా, నిందే కుందు ఎందకు, మురుగున్ కత్తు ఎన్నారా. ꯌꯦꯟꯅꯥꯔꯀꯨꯟꯗꯤ ꯀꯨꯇꯀꯨ꯫ ꯏꯟꯅꯩ ꯕꯨꯗꯥ ꯕꯨꯗꯥ ꯕꯨꯗꯥ꯫ ꯏꯟꯅꯥꯔꯤ ꯀꯨꯟꯗ꯭ꯔꯤ ꯀꯨꯟꯗ꯭ꯔꯩ ꯇꯨꯏ꯫ ꯁ꯭ꯋꯥꯏ ꯁꯨꯝ ꯂꯣꯏꯁꯤꯟꯖꯔꯒꯦ꯫ ꯑꯩꯁꯦ ꯁ꯭ꯀꯤꯞ ꯇꯧꯕ ꯌꯥꯔꯗꯤ ꯀꯌꯥꯝ ꯅꯨꯡꯉꯥꯏꯅꯤ꯫ ꯀꯩꯅꯣꯅꯦ, ꯏꯁꯩꯗꯨꯕꯨ ꯆꯤꯟꯐꯥ ꯐꯥꯗꯦ꯫ ꯀꯃꯥꯏꯅ ꯇꯥꯃꯤꯜ ꯁꯛꯇꯣꯏꯅꯣ ꯁꯤ ꯈꯪꯗꯕꯤ꯫ ꯁꯨꯔꯗꯣ ꯈꯪꯗꯕꯤꯅꯦꯕ꯫ ꯏꯟꯅꯥꯔꯤ ꯀꯨꯇꯨ ꯀꯨꯟꯗꯨꯅ ꯀꯅꯥ ꯑꯩ ꯈꯪꯗ꯭ꯔꯦ꯫ ꯅꯦꯛꯁ, ꯔꯣꯀꯤ꯫ ꯖꯤꯟꯅꯥꯔꯤ ꯀꯨꯟꯗꯨ꯫ ꯌꯥꯗ꯭ꯔꯦ꯫ ꯖꯤꯟꯅꯥꯔꯤ ꯀꯨꯟꯗꯨ ꯀꯨꯠꯇ꯭ꯔꯩ ꯕꯥꯏ꯫ ꯖꯦꯂꯦ ꯄꯣꯂꯦ꯫ ꯑꯩ ꯂꯣꯏꯔꯦ꯫ ꯑꯩ ꯂꯣꯏꯔꯦ꯫ ꯑꯦꯅꯥ ꯀꯨꯟꯗ꯭ꯔꯨ ꯃꯩꯇ꯭ꯔꯥꯕꯥꯗ ꯂꯥꯛꯂꯣ ꯀꯨꯟꯗ꯭ꯔꯨ ꯆꯣꯠꯂꯁꯤ ꯕꯥ ꯑꯣꯏꯅ ꯄꯥꯜꯂꯁꯤ꯫ ꯑꯥꯔꯊ ꯈꯪꯕꯗꯤ ꯀꯩꯅꯣ꯫ ꯃꯌꯥꯝ, ꯉꯁꯤꯁꯦ ꯑꯩꯈꯣꯏ ꯉꯁꯤ ꯄꯨꯜꯂꯤꯁꯦ ꯑꯩꯈꯣꯏꯒꯤ ꯃꯅꯤꯄꯨꯔ ꯐꯤꯂꯝ ꯅꯤꯡꯊꯤꯖꯩ ꯍꯥꯏꯅ ꯐꯤꯂꯝ ꯑꯃꯒꯤ ꯃꯤꯇꯤꯡ ꯂꯥꯛꯄꯅꯦ꯫ ꯑꯩꯈꯣꯏ ꯒ꯭ꯔꯨꯞꯁꯤ ꯌꯥꯎꯔꯤꯕꯁꯤꯡꯁꯦ ꯑꯩꯈꯣꯏ ꯑꯥꯔꯇꯤꯁ ꯉꯥꯛꯇ ꯑꯣꯏꯗꯣꯏꯅꯤ꯫ ꯐꯤꯂꯝꯁꯤꯗ ꯁꯔꯨꯛ ꯌꯥꯒꯗꯕ ꯏꯆꯤꯟ ꯏꯅꯥꯎꯁꯤꯡꯅꯤ꯫ ꯑꯗꯣ ꯃꯌꯥꯝ, ꯐꯤꯂꯝꯁꯤ ꯏꯀꯨꯏ ꯀꯨꯏꯗꯕꯤꯗ ꯁꯨꯇꯤꯡ ꯍꯧꯔꯒꯅꯤ꯫ ꯑꯗꯨꯅ ꯃꯌꯥꯝꯁꯨ ꯁꯨꯡꯁꯣꯏ ꯁꯣꯏꯗꯅ ꯑꯩꯈꯣꯏꯕꯨ ꯅꯧꯔꯤꯕ ꯑꯥꯔꯇꯤꯁꯁꯤꯡꯕꯨ ꯄꯨꯛꯅꯤꯡ ꯊꯧꯒꯠꯄꯤꯌꯨ ꯑꯃꯁꯨꯡ ꯁꯞꯄꯣꯔꯠ ꯇꯧꯕꯤꯌꯨ ꯍꯥꯏꯗꯨꯅ ꯍꯥꯏꯖꯔꯤ꯫ ꯕꯥꯏ ꯕꯥꯏ꯫ ꯕꯥꯏ ꯕꯥꯏ꯫